ꯍꯦꯟꯕꯕꯨ ꯑꯗꯨꯝꯅ ꯄꯣꯂꯣꯏꯕ ꯂꯣꯏꯔꯕ ꯃꯇꯨꯡꯗ ꯄꯤꯁꯛꯀ ꯈꯥꯒꯦꯝꯕꯒꯗꯤ ꯈꯥꯒꯦꯝꯕꯒꯤꯗ ꯍꯜꯍꯧꯔꯦ꯫ ꯅꯨꯃꯤꯠ ꯑꯐꯕ ꯑꯃꯗ ꯃꯥꯒꯤꯗ ꯂꯥꯛꯎ ꯍꯥꯏꯅ ꯁꯤꯟꯅꯕꯤꯔꯒ ꯃꯈꯣꯏꯅ ꯍꯟꯈ꯭ꯔꯕ ꯃꯇꯨꯡ ꯄꯨꯔꯦꯜꯒꯤ ꯁꯨꯃꯥꯡ ꯃꯌꯥꯏꯗ ꯄꯨꯔꯦꯜꯅ ꯁꯥꯟꯅꯔꯝꯕ ꯍꯅꯨꯕꯒꯤ ꯊꯋꯥꯏꯗꯨ ꯌꯥꯝꯅ ꯁꯥꯎꯅ ꯇꯝꯊꯤꯕ ꯁꯛꯐꯝ ꯄꯨꯗꯨꯅ ꯆꯣꯡꯊꯣꯔꯛꯂꯒ ꯊꯣꯡꯒꯥꯜꯂꯣꯝꯗ ꯈꯥꯒꯦꯝꯕ ꯈꯣꯏꯅ ꯆꯠꯈꯤꯕ ꯃꯥꯏꯀꯩꯕꯨ ꯌꯦꯡꯗꯨꯅ ꯂꯩꯍꯧꯏ꯫ ꯃꯗꯨꯒꯤ ꯁꯥꯃꯤꯜꯗꯨ ꯃꯦꯂꯩ ꯄꯤꯁꯛ ꯃꯈꯣꯏ ꯑꯅꯤꯗ ꯐꯥꯎꯔꯗꯨꯅ ꯍꯟꯅ ꯌꯦꯡꯒꯦ ꯇꯧꯕꯗ ꯈꯥꯒꯦꯝꯕꯅ ꯑꯅꯤꯗꯨꯕꯨ ꯌꯦꯡꯗꯅꯕ ꯈꯥꯝꯂꯛꯏ꯫ ꯌꯦꯡꯂꯨꯒꯅꯨ, ꯊꯥꯗꯣꯛꯂꯝꯈꯤꯁꯤ꯫ ꯈꯥꯒꯦꯝꯕꯅ ꯍꯥꯏꯕꯗꯒꯤ ꯍꯟꯅ ꯌꯦꯡꯂꯝꯗꯅ ꯆꯠꯅꯈꯤ꯫ ꯅꯨꯃꯤꯠ ꯄꯨꯡꯇꯥ ꯇꯥꯔꯦ꯫ ꯃꯈꯣꯏꯅ ꯃꯅꯤꯒꯤ ꯌꯨꯝꯗ ꯊꯨꯡꯕꯗꯨ ꯃꯈꯣꯏ ꯑꯇꯩꯗꯤ ꯈꯔ ꯐꯩ꯫ ꯈꯥꯕꯗꯨ ꯃꯁꯥꯗꯨ ꯋꯥꯕꯅ ꯂꯦꯡꯅꯤꯡꯕ ꯍꯥꯏꯕꯗꯨ ꯑꯣꯏꯗ꯭ꯔꯦ꯫ ꯑꯗꯨꯅ ꯃꯌꯥꯝ ꯌꯥ ꯂꯥꯡꯂꯤꯗꯨꯒꯤ ꯃꯔꯛꯇ ꯇꯥꯎꯗꯨꯅ ꯐꯛꯂꯥꯡꯗ ꯅꯪꯒꯜꯗꯨ ꯉꯥꯊꯗꯨꯅ ꯐꯝꯗꯨꯅ ꯂꯩ꯫ ꯃꯤꯠꯁꯨ ꯑꯃꯨꯛꯃꯨꯛ ꯎꯏꯁꯤꯜꯂꯤ꯫ ꯂꯤꯟꯊꯣꯏ ꯇꯔꯨꯕꯤꯅ ꯑꯦꯟꯁꯥꯡ ꯁꯦꯝꯂꯤ꯫ ꯑꯗꯨꯒ ꯀꯣꯔꯧꯒ ꯆꯤꯡꯂꯦꯝꯕꯒꯅ ꯆꯥꯛ ꯑꯦꯟꯁꯥꯡ ꯊꯣꯡꯂꯤ꯫ ꯊꯋꯥꯏꯁꯅꯥꯗꯤ ꯐꯛꯁꯥꯡ ꯑꯃꯗ ꯁꯥꯡꯅ ꯇꯤꯡꯊꯣꯛꯇꯨꯅ ꯃꯣꯕꯥꯏꯜ ꯂꯤꯖꯦꯟ ꯀꯟꯅ ꯁꯥꯟꯅꯔꯤ꯫ ꯄꯥꯃꯦꯜꯗꯤ ꯃꯈꯣꯏꯒꯤ ꯃꯔꯛꯇ ꯌꯥꯎꯗꯦ, ꯇꯨꯝꯗꯨꯅ ꯂꯩꯈꯤ꯫ ꯃꯆꯤ ꯑꯃꯗꯅ ꯆꯥꯎꯕꯗꯤ ꯇꯣꯈꯥꯏꯅ ꯊꯣꯡꯕꯅꯤꯅ ꯆꯥꯛ ꯆꯥꯔꯤ꯫ ꯃꯦꯂꯩꯅ ꯑꯉꯥꯡꯗꯨ ꯄꯝꯃꯤ꯫ ꯑꯗꯨꯒ ꯃꯅꯤꯅ ꯃꯆꯥꯒꯤ ꯑꯋꯥꯠ ꯑꯄꯥ ꯌꯦꯡꯕꯤꯔꯤ꯫ ꯃꯦꯂꯩꯅ ꯏꯁꯨꯁꯤ ꯅꯨꯡꯁꯤꯈ꯭ꯔꯦꯗ, ꯀꯔꯤ ꯍꯥꯏꯔꯨꯅꯤ, ꯅꯨꯡꯁꯤꯕꯅ ꯂꯣꯏꯔꯦ꯫ ꯃꯅꯤꯅ ꯑꯗꯨꯅꯤ, ꯅꯨꯡꯁꯤꯕꯁꯦ ꯃꯊꯪ ꯊꯥꯡꯊꯔꯛꯏ ꯍꯥꯏꯅꯕꯗꯣ ꯆꯨꯝꯃꯤ꯫ ꯍꯧꯖꯤꯛꯇꯤ ꯏꯁꯨꯅ ꯏꯍꯦꯟ ꯍꯦꯜꯂꯤ, ꯏꯁꯨꯗꯩ ꯍꯦꯟꯕ ꯀꯅꯥꯝꯇ ꯂꯩꯇꯦ꯫ ꯀꯣꯔꯧꯅ ꯏꯅꯦ ꯑꯗꯨꯃꯥꯏ ꯍꯥꯏꯖꯅꯨ, ꯃꯤ ꯅꯨꯡꯁꯤꯕ ꯊꯥꯡꯊꯕ ꯌꯥꯗꯕ ꯌꯥꯝ ꯂꯩꯗ, ꯃꯌꯦꯡ ꯇꯥꯗꯕ꯫ ꯆꯤꯡꯂꯦꯝꯕꯅ ꯀꯔꯤ ꯂꯩꯔꯤꯕ? ꯇꯥꯃꯣꯕꯨ ꯏꯆꯥꯅꯨꯄꯥꯁꯤꯒ ꯏꯇꯩꯃꯒ ꯀꯅꯥꯅ ꯍꯦꯟꯒꯦ ꯅꯨꯡꯁꯤꯕ? ꯏꯇꯩꯃꯗꯩ ꯏꯆꯥꯅ ꯍꯦꯜꯂꯤ ꯍꯥꯏꯗꯧꯔꯤꯕꯣ? ꯃꯁꯤ ꯀꯣꯔꯧ, ꯈꯥꯕꯩ ꯃꯔꯥꯡ ꯀꯥꯏ, ꯇꯟꯖꯥ ꯃꯦꯟꯖꯥ ꯌꯥꯝ ꯀꯥꯏꯅꯨ, ꯇꯣꯡ ꯇꯥ ꯇꯧꯔꯛꯇꯅ ꯃꯑꯣꯡ ꯀꯌꯥ ꯇꯥꯔꯣꯏ꯫ ꯇꯔꯨꯕꯤꯅ ꯃꯑꯣꯡ ꯃꯥꯟꯗꯕꯅꯤ ꯑꯩꯈꯣꯏ ꯇꯥꯃꯣꯁꯦ, ꯏꯅꯝꯃ ꯐꯖꯅ ꯅꯨꯡꯁꯤꯕꯅꯤꯀꯣ, ꯑꯩ ꯐꯖꯅ ꯈꯪꯂꯕꯅꯤ꯫ ꯅꯪ ꯑꯃꯁꯨ ꯌꯥꯎꯁꯤꯜꯂꯨ꯫ ꯂꯤꯟꯊꯣꯏꯅ ꯑꯋꯣꯏꯕꯅꯤ, ꯃꯤ ꯇꯥꯃꯣ ꯆꯤꯡꯂꯦꯝꯕꯒꯤ ꯃꯇꯧ ꯇꯝꯃꯨ ꯍꯥꯏꯅꯔꯤꯅꯤ꯫ ꯀꯣꯔꯧꯅ ꯇꯁ, ꯑꯩꯒꯤ ꯃꯤ ꯉꯥꯛꯇ ꯉꯥꯏꯔꯦ꯫ ꯑꯍꯜ ꯑꯅꯤ ꯂꯩꯕꯗꯨꯗ ꯆꯤꯡꯂꯦꯝꯕꯁꯨ ꯏꯀꯥꯏꯔꯗꯨꯅ ꯋꯥ ꯃꯈꯥ ꯇꯥꯕ ꯇꯧꯗꯅ ꯇꯨꯃꯤꯟꯅ ꯅꯣꯛꯇꯨꯅ ꯂꯩ꯫ ꯑꯇꯩꯗꯨꯗꯤ ꯏꯀꯥꯏꯕꯒ ꯈꯪꯅꯕ ꯅꯠꯇꯦ꯫ ꯃꯥꯅ ꯊꯣꯛꯄ ꯋꯥꯔꯤ ꯃꯊꯪ ꯁꯝꯊꯈꯤꯗꯨꯅ ꯀꯗꯣꯝꯗꯒꯤ ꯇꯔꯨꯕꯤꯅ ꯈꯥꯕꯒꯤ ꯋꯥꯔꯤꯗ ꯇꯥꯁꯤꯜꯂꯛꯈꯤꯕ ꯈꯪꯍꯧꯗꯦ꯫ ꯀꯣꯔꯧꯅ ꯑꯗꯣ ꯑꯇꯣꯝꯕꯤ ꯅꯪ ꯀꯃꯥꯏꯅ ꯇꯧꯗꯧꯔꯦ? ꯇꯔꯨꯕꯤꯅ ꯀꯩꯅꯣ? ꯂꯤꯟꯊꯣꯏꯅ ꯍꯣ, ꯂꯩꯀꯥꯏꯗ ꯉꯔꯥꯡ ꯅꯨꯃꯤꯗꯥꯡ ꯇꯔꯨꯕꯤꯗꯣ ꯈꯥꯕꯒꯤ ꯏꯃꯨꯡꯒ ꯄꯨꯟꯅ ꯃꯥꯡꯈ꯭ꯔꯦꯅ ꯋꯥ ꯂꯥꯎꯅꯩꯌꯦꯅ ꯅꯣꯏ ꯏꯅꯦꯅ ꯁꯞꯇ꯭ꯔ ꯇꯧꯔꯛꯑꯝꯕꯅꯤ꯫ ꯑꯁ ꯋꯥꯊꯤꯅꯤ, ꯇꯥꯃꯣꯒ ꯏꯅꯝꯃꯒꯒꯤ ꯃꯅꯥꯛꯇ ꯆꯠꯂꯦ ꯍꯥꯏꯈ꯭ꯔꯤꯅꯤ ꯑꯩꯈꯣꯏ ꯆꯦꯗ꯫ ꯀꯣꯔꯧꯅ ꯍꯣ ꯑꯗꯨꯕꯨꯕ, ꯂꯤꯟꯊꯣꯏꯅ ꯅꯪꯁꯦ ꯃꯅꯝ ꯑꯃ ꯑꯣꯏꯅꯤꯅ ꯃꯨꯛꯇꯅ ꯂꯩꯔꯦ, ꯀꯃꯥꯏꯅ ꯇꯧꯗꯣꯏꯕ? ꯃꯅꯤꯅ ꯑꯗꯨꯗꯤ ꯐꯩꯗꯅ, ꯀꯣꯛ ꯑꯣꯏꯊꯣꯛꯑꯒ ꯂꯣꯏꯔꯦ꯫ ꯃꯦꯂꯩꯅ ꯑꯃꯨꯛ ꯍꯥꯏꯖꯤꯜꯂꯛꯏ, ꯏꯆꯥꯅꯨꯄꯥ ꯑꯅꯤꯅꯤ, ꯑꯍꯜꯒꯤ ꯍꯥꯟꯅ ꯍꯣꯡꯈꯤꯅꯤ꯫ ꯇꯟꯖꯥꯗꯨꯗ ꯏꯕꯦꯝꯃꯁꯨ ꯆꯪꯂꯛꯏ꯫ ꯉꯁꯥꯏ ꯃꯈꯩ ꯃꯍꯥꯛ ꯀꯥꯗ ꯃꯐꯤ ꯍꯣꯡꯂꯨꯕꯅꯤ, ꯏꯔꯨ ꯃꯥꯏꯊꯖꯔꯒ ꯁꯥꯏ ꯍꯥꯏꯗꯨꯅ ꯋꯥꯏ ꯍꯦꯛ ꯁꯪꯉꯤꯗ, ꯁꯥꯕꯅ ꯂꯣꯏꯔꯦ, ꯀꯅꯥ ꯂꯨꯍꯣꯡꯕꯒꯤ ꯋꯥꯔꯤꯅꯣ ꯁꯥꯟꯅꯔꯤꯗꯨꯕꯣ? ꯃꯅꯤꯅ ꯅꯌꯥꯅꯨꯄꯥ ꯑꯅꯤ ꯂꯨꯍꯣꯡꯕꯒꯤꯅꯤ꯫ ꯐꯛꯂꯥꯡꯗ ꯉꯥꯊꯗꯨꯅ ꯂꯩꯔꯝꯕ ꯈꯥꯕꯒ ꯃꯣꯕꯥꯏꯜ ꯂꯤꯖꯦꯟ ꯁꯥꯟꯅꯗꯨꯅ ꯂꯩꯔꯤꯕ ꯊꯋꯥꯏꯁꯅꯥꯒꯗꯨ ꯋꯥꯔꯤꯗꯨꯗ ꯃꯃꯤꯠ ꯃꯅꯥ ꯈꯪꯁꯤꯡ-ꯁꯤꯡꯏ꯫ ꯏꯕꯦꯝꯃꯅ ꯑꯗꯨꯒꯤ ꯑꯣꯏꯔꯦ, ꯏꯌꯥ ꯑꯍꯜ ꯍꯥꯟꯅ ꯍꯣꯡꯅꯤ, ꯅꯨꯄꯤꯗꯤ ꯀꯅꯥ? ꯋꯥꯗꯨ ꯐꯩꯅꯈꯤꯕ ꯇꯥꯔꯦ ꯈꯟꯕꯒꯤ ꯀꯣꯔꯧꯗꯨ ꯊꯛ ꯐꯩꯖꯤꯜꯂꯛꯇꯨꯅ ꯋꯥꯔꯤꯗꯨ ꯐꯩꯗ꯭ꯔꯤꯉꯩ ꯆꯨꯝꯅ ꯆꯠꯅꯕ ꯆꯕꯠ ꯍꯦꯛꯇ ꯍꯥꯏꯔꯛꯏ꯫ ꯍꯣ, ꯅꯌꯥꯅꯨꯄꯥ ꯑꯍꯜ ꯍꯥꯟꯅ ꯍꯣꯡꯉꯁꯨ ꯇꯔꯨꯕꯤꯒ ꯈꯥꯕꯒꯗꯤ ꯊꯨꯡꯅꯍꯟꯗꯕ ꯌꯥꯔꯣꯏ꯫ ꯃꯦꯂꯩꯅ ꯍꯩꯃꯥ, ꯃꯈꯣꯏ ꯑꯅꯤꯕꯨ ꯈꯪꯅꯕ꯭ꯔꯣ? ꯆꯥꯎꯕꯁꯨ ꯏꯉꯛꯉꯛꯅ ꯀꯔꯤꯅꯣꯃ ꯍꯥꯏꯒꯦ ꯇꯧꯔꯛꯏ꯫ ꯅꯠꯇꯦ, ꯑꯩꯈꯣꯏ ꯑꯇꯣꯝꯕꯤꯗꯤ ꯑꯩꯅ ꯇꯥꯕꯗ꯫ ꯊꯋꯥꯏꯁꯅꯥ ꯀꯣꯠꯁꯤꯜꯂꯛꯄ ꯇꯥꯔꯦ ꯈꯟꯅ ꯀꯣꯔꯧꯗꯨ ꯃꯇꯩꯃꯒꯤ ꯅꯥꯛꯇ ꯆꯣꯡꯁꯤꯜꯂꯛꯈꯤꯕ ꯈꯪꯍꯧꯗꯦ꯫ ꯏꯇꯩꯃ, ꯑꯅꯤꯁꯤ ꯌꯥꯝ ꯊꯤ ꯅꯨꯡꯁꯤꯅꯖꯕꯅꯤ, ꯊꯥꯖꯗ꯭ꯔꯒ ꯃꯣꯏ ꯑꯅꯤꯒꯤ ꯃꯇꯧꯁꯦ ꯌꯦꯡꯉꯨꯅꯦ, ꯏꯀꯥꯏꯅꯔꯤꯁꯤꯅꯤ꯫ ꯃꯦꯂꯩꯅ ꯍꯣꯏꯅꯦ, ꯏꯀꯥꯏꯔꯦꯅꯦ꯫ ꯋꯥ ꯈꯔ ꯈꯪꯕ ꯆꯥꯎꯕꯒ ꯆꯤꯡꯂꯦꯝꯕꯒꯗꯤ ꯏꯉꯥꯎ ꯉꯥꯎꯔꯦ ꯋꯥꯔꯤꯁꯤꯗ꯫ ꯃꯈꯣꯏ ꯑꯅꯤꯁꯨ ꯀꯟꯅ ꯆꯍꯤ ꯂꯩꯁꯤꯟꯕꯃꯛ ꯅꯠꯇꯕꯅꯤꯅ ꯑꯉꯥꯡꯁꯤꯡꯒꯤ ꯃꯔꯛꯇ ꯆꯟꯅꯩꯅꯕ ꯅꯨꯡꯁꯤꯕꯒꯤ ꯂꯥꯟ ꯑꯃꯗꯤ ꯊꯣꯛꯑꯦ ꯍꯥꯏꯕ ꯈꯪꯂꯗꯨꯅ ꯑꯃꯗ ꯑꯃꯨꯛ ꯌꯦꯡ ꯇꯧꯗꯨꯅ ꯂꯩ꯫ ꯃꯔꯝꯗꯤ ꯃꯈꯣꯏ ꯑꯅꯤꯁꯨ ꯃꯤꯅ ꯍꯥꯏꯅꯕꯗ ꯇꯥꯈꯤꯕꯅꯤ, ꯇꯔꯨꯕꯤꯒ ꯊꯋꯥꯏꯁꯅꯥꯒ ꯅꯨꯡꯁꯤꯅꯩ ꯍꯥꯏꯅꯈꯤꯕ ꯅꯤꯝꯐꯨꯡ ꯇꯧꯅ꯫ ꯑꯗꯨꯒ ꯃꯇꯧ ꯀꯔꯝꯅ ꯈꯥꯕꯒ ꯅꯨꯡꯁꯤꯅꯔꯝꯂꯤꯕ? ꯋꯥꯔꯤꯁꯤ ꯊꯋꯥꯏꯁꯅꯥ ꯃꯁꯥꯗꯨ ꯉꯛꯆꯩ꯫ ꯈꯥꯕꯗꯤ ꯂꯦꯝꯕꯤꯗ ꯉꯥꯎꯈꯤꯕꯅꯤ꯫ ꯋꯥꯐꯝꯁꯤ ꯃꯥꯕꯨ ꯂꯛꯅꯔꯤꯕꯅꯤ, ꯈꯝꯕꯜꯍꯟꯅꯕ, ꯆꯥꯛꯍꯟꯅꯕ ꯊꯑꯣꯏꯅ ꯇꯧꯔꯤꯕꯅꯤ ꯈꯟꯖꯩ꯫ ꯍꯧꯖꯤꯛ ꯐꯥꯎꯕ
aduna tuminna taduna lei wadu kuina khana kidre linthoi di wari pumba khangbanina wari du theidoi hojikki thawaisana su khawasu mabung oire maduda sunatna thawaisana su yamna fattaba mi oiwa natrabanina wari du mabung animakki thamoida nungaitaba poklani khanduna thok haijilai as noi lu hongbu wari ga amta tokho tu mamai mamit pungkai kai khai phaklang da nga tharise amta irulu halu jinglem bana hoine kiba ma su yaure ibe mana ibunga maram mokpani chalo irulu je thoro as talle amna tan be yare tamo ngai gila chalo he angang ni kaina ngai binu itom lu jerage phai phai but tam dare kaina he kaura ba sunglak la oidabani hojik but leitre khangabo leira maroi nongmada but loina tanba ngambasingai ibe manang koksi chani he melaina haisu haibani luja thoro chaksu loisilani punna cha thoknaba hoima hawgalaga chatki tarubiga lingthoi du yengnaraga michi khanai khabadu saga sabane numidang su oirena syntax manakta lujava hounaba semsari manaktuda mobile da isaisu thaduna thami khabana makok tum lingai karigumba mami ama takhivadu uhawi aduna mamit khajik pangthoklaga koyeng yengi kanasu leibu udavada matopta khanjai ayi wakhalda lightin khara thengnarubudagi but press saroi ngaroi gi wakhalda dum khallaga leire kamai tawdoinu khangde saita oiba tanjakhre makok lujava loireduna mamai tava hawi mamai du sapon hek noisinbaga mana hujikta sijinnaramba isingdu makhutna lambada leiramdre hujikta sid leikibdu karinune as talleda mitchisu pangba yadre ekhoi thoi kousirane as ikai jeni yum sunate aina haidomi ba waduga adumna koima maringai leimaida mana isai thadun thamkiwa mobile du putmutkhi konano hai koro sakta the kari chage nang opsnino oi nangna puthokkiba ising du pusilo koro wathi tawnu ko chak lame oi tadro isai du sat amuk thare aduga karigumba ma chatkibagi makhol tare khabadu mamai du teithoi adu mamittu pangna pangba yade amuk pang amuk isin thupagi mittu noiduna leiringai musin muba ma chaksangi maning thangwa sarukta chensinki adu urai khangki kiwa phaurai aduga mamit thuplevadu sat fanava magi mafi marol hongdoknava thamlivaduda phat kangna teithoi mobile phone ga ising baltin duka laptakna leiribdui uravasu changsinduna lauruba ngamdre hana khuthiduna leiravnina kok hek changsilubasu ngamde tuminna yengduna lei asumna yenglingai leitum gumba ma thumlakpadawna leivak leitum khara manakta taba horai hairap yengi bisumani du susuktak tawi aduga leitum du phamthaduna yengi aduga amuk yengsinadava saduna sum yengbada syntax marumdagi mami ama taribadu ure khangani dong asidi gam changsilakpaduda tarubidu pakthaduna leirami madu uvda khavadu makhwang meli aduga hairai hai hogolu thuna uraboira kibra kidabra yenge tawbani adugadi kibadi kiriba janine nang natra khava pisumdu suktak tawna tarubi chagadawbu yengi tarubidu man oina achumba sajilai hokarino kari khuyengno yengi duba chatho roja horo chatkige tawi tarubina chatfa khara hokhibaga khavana khudangdu ta phare aine irujava lona yam yengdai ha nupa aina tawradi nupi chopani haidana ijat davi loge herkani aigi ijat davi piramdana chatkhiba yaro kaino he phatkan thoi makhudangdu khavna kaino he aidi kaino ha ai khaktana ti nachanupi dei hanalo ijat davi du aduga ai kona pige bungo phai thoi hai thoi tholola linthoi du masa pumba phi amubana kuptuna yena khamaning lomdagi thoklei dabli mabungi nakta leplaga marai tingthoktuna noi ani dugi matawduda khavdu sauningbana wangangde sangtrik ani duda yengduna lei linthoi na dada soikhre chatlage karigi soiba khanglau laurei linthoi na ima sire taruvina hoima hinchaba sire laus lawi aduga tarubi du moi hongna thoktorei khangbaduda tarubina aya khangbada moi chitle linthoi su noklaga maning mamang punna khange ikai ge di hairunu ani du onsinaraga mabuk paiduna amana amada set phunaduna wanthakai noktuna lei moina langbadu jaksangda leireba singdu loina tai korona but phara male ibe mana chap mana jabani ahumaksi amana tadaba
ꯑꯃꯅ ꯋꯥꯠꯇꯕ ꯑꯅꯤꯗꯨꯒꯤ ꯃꯇꯧꯗꯨꯗ ꯈꯥꯕ ꯑꯣꯏꯅ ꯒ꯭ꯌꯥꯟ ꯉꯥꯎꯔꯦ ꯅꯣꯛꯁꯤ ꯀꯗꯥꯏ ꯅꯣꯛꯂꯣꯏꯁꯤ ꯀꯗꯥꯏ ꯁꯨꯒꯠꯂꯒ ꯈꯥꯡꯖꯤꯟꯕꯗ ꯃꯃꯥꯏ ꯃꯃꯤꯠ ꯉꯥꯡꯁꯪ-ꯉꯥꯡꯂꯦ ꯃꯅꯥꯛꯇ ꯅꯣꯛꯂꯤꯕ ꯑꯅꯤꯗꯨꯁꯨ ꯆꯥꯒꯗꯧꯕꯒꯤ ꯌꯦꯡꯕ ꯂꯦꯞꯇꯦ ꯂꯤꯟꯊꯣꯏꯅ ꯑꯩꯈꯣꯏ ꯗꯥꯁꯤ ꯁꯨꯡꯅꯣꯛꯀ ꯅꯣꯛꯇꯤꯌꯦ ꯇꯔꯨꯕꯤꯅ ꯑꯩꯅ ꯏꯀꯥꯏꯗ꯭ꯔꯒ ꯃꯥꯅ ꯑꯣꯏꯅ ꯏꯀꯥꯏꯔ ꯂꯩꯔꯦ ꯁꯤꯔꯦꯗ ꯂꯥꯛꯑꯣ ꯂꯥꯛꯑꯣ ꯏꯖꯠꯗꯥꯕꯤ ꯇꯥꯟꯕ ꯂꯦꯞꯂꯤꯉꯩ ꯆꯦꯜꯍꯧꯔꯁꯤ ꯑꯅꯤꯗꯨ ꯌꯥꯅꯗꯨꯅ ꯆꯦꯟꯁꯤꯟꯈꯤ ꯊꯣꯡꯖꯤꯟꯗ ꯊꯋꯥꯏꯁꯅꯥꯒ ꯇꯔꯨꯕꯤꯒ ꯁꯨꯖꯤꯟꯅꯒꯦ ꯇꯧꯏ ꯊꯋꯥꯏꯁꯅꯥꯒ ꯃꯤꯆꯥꯟꯅꯕꯗ ꯇꯔꯨꯕꯤꯗꯨ ꯅꯣꯛꯄ ꯈꯖꯤꯛ ꯍꯟꯖꯤꯜꯂꯨꯏ ꯑꯗꯨꯕꯨ ꯊꯪꯅꯕ ꯃꯤꯀꯨꯞꯇ ꯐꯥꯛ ꯅꯣꯛꯇꯨꯅ ꯑꯃꯨꯛ ꯆꯦꯟꯁꯤꯟꯈꯤ ꯈꯥꯕꯗꯨ ꯃꯀꯣꯛ ꯉꯥꯎꯔꯗꯨꯅ ꯃꯁꯥꯅ ꯃꯁꯥꯒꯤ ꯃꯁꯝꯗꯨ ꯐꯩꯖꯩ ꯃꯁꯝ ꯀꯛꯇꯕ ꯐꯅ ꯀꯨꯏꯔꯕꯅꯤꯅ ꯂꯩꯕꯥꯛ ꯃꯔꯨ ꯃꯥꯟꯕ ꯁꯝ ꯃꯇꯨꯝ ꯃꯇꯨꯝ ꯇꯥꯕꯃꯛꯇꯤ ꯑꯣꯏꯗ꯭ꯔꯕꯅꯤ ꯃꯁꯥꯅ ꯃꯁꯥꯒꯤ ꯃꯁꯝꯗꯨ ꯐꯣꯏꯔꯕꯗꯨꯗꯗꯤ ꯅꯥꯔ ꯃꯥꯜꯂꯦ ꯑꯗꯨꯅ ꯏꯈꯪ ꯈꯪꯅ ꯍꯥꯏꯔꯛꯏ ꯅꯥꯏꯅꯦ ꯀꯔꯤ ꯂꯩꯁꯥꯕꯤꯅꯣ ꯃꯁꯤ ꯑꯉꯥꯡꯁꯤ ꯃꯃꯥꯏ ꯑꯁꯨꯛ ꯌꯥꯝ ꯊꯥꯕ ꯏꯀꯥꯏꯒꯦꯗꯤ ꯂꯩꯇꯦ ꯃꯥꯅ ꯑꯣꯏꯅ ꯇꯞꯇꯥꯏ ꯅꯣꯛꯁꯤꯜꯂꯝ ꯆꯠꯈꯤ ꯃꯁꯤ ꯁꯥꯔꯛꯄ ꯂꯥꯏꯗꯨ ꯃꯊꯣꯡ ꯀꯌꯥ ꯆꯥꯔꯝꯃꯣꯏ ꯐꯅꯕꯨ ꯅꯣꯛꯅꯤꯡꯉꯤ ꯃꯉꯥꯎ ꯑꯈꯥꯛ ꯊꯤꯕ ꯖꯥꯠꯅꯤ ꯍꯣꯏꯗ ꯊꯤꯒꯦꯁꯨ ꯊꯤꯁꯅꯨ ꯑꯩꯒꯤ ꯊꯋꯥꯏꯅꯤ ꯀꯩꯅꯣ ꯃꯥꯅꯕꯨ ꯇꯧꯔꯗꯤ ꯂꯣꯏꯅ ꯅꯨꯡꯁꯤ ꯁꯥꯎꯒꯦ ꯈꯜꯂꯝꯕꯅꯤ ꯂꯣꯏꯅ ꯍꯦꯛ ꯀꯥꯎꯔꯦ ꯅꯣꯛꯇꯨꯅ ꯏꯔꯨꯖꯕꯗꯨ ꯃꯈꯥ ꯆꯠꯊꯅꯕ ꯇꯧꯈꯤ ꯈꯥꯕꯅ ꯍꯧꯖꯤꯛ ꯃꯇꯣꯝꯗ ꯁꯣꯟꯖꯈꯤꯕꯗꯨ ꯊꯋꯥꯏꯁꯅꯥꯁꯨ ꯇꯥꯍꯧꯔꯦ ꯃꯗꯨ ꯇꯥꯕꯗ ꯃꯍꯥꯛ ꯊꯃꯣꯏ ꯀꯥꯏꯕꯒꯨꯝ ꯇꯧꯏ ꯑꯗꯨꯉꯩ ꯂꯦꯝꯕꯤ ꯃꯈꯣꯏ ꯑꯅꯤ ꯋꯥꯔꯤ ꯁꯥꯟꯅꯔꯤꯉꯩꯗ ꯇꯔꯨꯕꯤꯅ ꯇꯥꯔꯗꯨꯅ ꯃꯥꯒꯤ ꯈꯖꯥꯏꯗ ꯈꯨꯄꯥꯛꯅ ꯊꯥꯔꯝꯈꯤꯕꯗꯨꯁꯨ ꯆꯩꯅꯥ ꯍꯧꯖꯤꯛꯇꯗ ꯐꯥꯎꯔꯛꯄꯒꯨꯝ ꯇꯧꯔꯛꯏ ꯃꯈꯖꯥꯏꯗꯨꯗ ꯈꯨꯕꯥꯛꯇꯨ ꯊꯝꯂꯒ ꯃꯇꯣꯝꯇ ꯈꯟꯊꯖꯔꯛꯏ ꯅꯨꯡꯁꯤꯕꯕꯨ ꯀꯔꯤꯁꯨ ꯂꯩꯇꯅ ꯈꯜꯂꯨꯕꯒꯤ ꯆꯩꯅꯥꯅꯤ ꯑꯩꯅ ꯐꯪꯂꯤꯕꯁꯤ ꯑꯩꯅ ꯇꯧꯖꯔꯨꯕꯒꯤ ꯃꯍꯩ ꯑꯩꯅ ꯐꯪꯖꯕ ꯍꯥꯏꯕꯗꯨꯅꯤ ꯃꯈꯣꯏ ꯑꯅꯤꯗ ꯌꯦꯠꯂꯔꯣꯏ ꯑꯩ ꯊꯃꯣꯏꯁꯤꯅꯗꯤ ꯃꯥꯕꯨ ꯅꯨꯡꯁꯤꯕꯒꯤ ꯅꯤꯡꯉꯥꯏ ꯀꯟꯅ ꯇꯧꯔꯤ ꯑꯗꯨꯕꯨ ꯅꯤꯡꯉꯥꯏꯁꯦ ꯑꯩ ꯐꯥꯖꯤꯟꯗꯨꯅ ꯊꯝꯂꯒꯦ ꯊꯋꯥꯏꯁꯅꯥ ꯅꯪꯒꯤ ꯊꯃꯣꯏꯕꯨ ꯋꯥꯔꯛꯆꯧꯀꯣ ꯄꯨꯛꯅꯤꯡ ꯋꯥꯈꯜꯕꯨ ꯊꯦꯝꯖꯤꯟꯖꯧ ꯆꯥꯛꯁꯪꯗꯅ ꯀꯝꯗꯧꯔꯤ ꯇꯔꯨꯕꯤꯒ ꯂꯤꯟꯊꯣꯏꯒꯅ ꯅꯣꯛꯄꯒ ꯉꯥꯡꯕꯒ ꯋꯥꯔꯤ ꯇꯝꯕꯗ ꯇꯥꯔꯤꯕꯁꯤꯡꯗꯨ ꯃꯕꯨꯛ ꯄꯥꯏꯗꯨꯅ ꯅꯣꯛꯏ ꯂꯤꯟꯊꯣꯏꯅ ꯑꯩꯈꯣꯏ ꯗꯗꯥꯅ ꯁꯥꯎꯔꯒ ꯂꯥꯎꯔꯛꯏꯕ ꯃꯥꯅ ꯂꯥꯎꯔꯛꯄꯗꯨꯗ ꯑꯩꯁꯨ ꯈꯪꯉꯤ ꯑꯗꯨꯒ ꯄꯥꯎ ꯇꯝꯕ ꯉꯝꯗꯅ ꯅꯣꯛꯊꯣꯔꯛꯏ ꯆꯥꯎꯕꯅ ꯍꯩꯃꯥ ꯄꯥꯎꯗꯨ ꯍꯥꯟꯅ ꯇꯝꯃꯨ ꯑꯗꯨꯒ ꯀꯣꯟꯅ ꯅꯣꯛꯎꯅꯦ ꯂꯤꯟꯊꯣꯏꯅ ꯀꯃꯥꯏ ꯉꯝꯗꯣꯏꯅꯣ ꯅꯣꯏ ꯑꯣꯏꯔꯁꯨ ꯉꯝꯃꯣꯏ ꯇꯔꯨꯕꯤꯅ ꯍꯣ ꯑꯩꯁꯨ ꯈꯪꯉꯤ ꯃꯥꯁꯨ ꯑꯗꯨꯒ ꯈꯪꯕꯗ ꯊꯨꯟꯁꯨ ꯌꯥꯎꯅ ꯕꯣꯝ ꯄꯣꯈꯥꯏꯔꯛꯏꯕ ꯀꯣꯔꯧꯅ ꯑꯣ ꯈꯪꯕꯗ ꯊꯨꯟ ꯕꯣꯝ ꯄꯣꯈꯥꯏꯔꯛꯑꯗꯤ ꯍꯋꯥꯏ ꯇꯩꯔꯝꯃꯅꯤ ꯏꯕꯦꯝꯃꯅ ꯑꯁ ꯅꯈꯣꯏꯁꯤꯗꯤ ꯃꯊꯣꯡ ꯆꯥꯗꯦꯗꯀꯣ ꯃꯌꯥꯝꯗꯨ ꯄꯨꯂꯞ ꯁꯤꯊ ꯅꯣꯛꯇꯨꯅ ꯂꯩ ꯅꯣꯛꯅꯤꯡꯕ ꯍꯟꯊꯔꯛꯂꯕꯁꯨ ꯂꯤꯟꯊꯣꯏꯒ ꯇꯔꯨꯕꯤꯒꯗꯤ ꯍꯦꯛꯇ ꯃꯈꯣꯏ ꯑꯅꯤ ꯌꯦꯡꯅꯔꯒ ꯅꯣꯛꯄꯗꯨ ꯃꯈꯥ ꯑꯗꯨꯝ ꯆꯠꯊꯗꯨꯅ ꯄꯣꯊꯥ ꯅꯣꯛꯇꯨꯅ ꯂꯩꯔꯝꯃꯤ ꯅꯨꯃꯤꯠꯁꯤꯃꯗꯤ ꯑꯋꯥꯕ ꯊꯕꯛ ꯆꯠꯅꯔꯨꯕꯒꯤ ꯄꯣꯊꯥꯕ ꯑꯣꯏꯅ ꯊꯣꯛꯂꯦ ꯃꯈꯣꯏ ꯄꯨꯂꯞ ꯅꯣꯛꯃꯤꯟꯅꯕꯗꯨ ꯈꯥꯕꯅ ꯂꯨꯖꯕ ꯂꯣꯏꯔꯒ ꯆꯥꯛ ꯏꯁꯤꯡ ꯆꯥꯅꯗꯨꯅ ꯑꯍꯤꯡ ꯑꯅꯤ ꯅꯤꯡꯊꯤ ꯅꯨꯡꯉꯥꯏꯅ ꯇꯨꯝꯂꯛꯇꯕꯒꯤ ꯉꯟꯇꯥꯅ ꯑꯗꯨꯝ ꯇꯨꯝꯊꯅꯗꯨꯅ ꯅꯨꯡꯉꯥꯏꯅ ꯄꯣꯊꯥꯅꯈꯤ ꯑꯃꯔꯣꯝꯗꯅ ꯀꯝꯗꯧꯔꯤ ꯄꯨꯔꯦꯜꯒꯤ ꯌꯨꯝꯗꯅꯤ ꯅꯨꯃꯤꯠ ꯇꯥꯁꯤꯜꯂꯛꯂꯦ ꯌꯨꯝꯗꯨ ꯏꯃꯝꯃꯝꯃꯤ ꯊꯣꯏꯕꯒ ꯑꯉꯧꯁꯅꯥꯒꯗꯤ ꯄꯨꯟꯁꯤꯟꯗꯨꯅ ꯊꯅꯝꯕꯒꯤ ꯅꯥꯟꯊꯣꯛꯄ ꯉꯝꯗꯦ ꯑꯗꯨꯒ ꯄꯨꯔꯦꯜꯅ ꯃꯄꯥꯡꯒꯜ ꯑꯃꯠꯇ ꯌꯥꯎꯗꯅ ꯂꯦꯡꯕ ꯈꯣꯠꯄ ꯉꯝꯗꯅ ꯇꯥꯗꯨꯅ ꯂꯩ ꯃꯈꯣꯏ ꯑꯍꯨꯝꯗꯨ ꯄꯨꯔꯦꯜꯒꯤ ꯂꯥꯏ ꯀꯥ ꯑꯗꯨꯗ ꯄꯨꯟꯅ ꯂꯩꯔꯤꯕꯅꯤ ꯑꯇꯣꯞꯄ ꯌꯨꯝꯒꯤ ꯀꯥ ꯑꯃꯗꯅ ꯁꯖꯤꯛꯇꯨ ꯐꯗ꯭ꯔꯥꯛ ꯇꯥꯗꯨꯅ ꯂꯩꯔꯤ ꯃꯝꯒ ꯃꯝꯁꯤꯜꯂꯛꯂꯦ ꯀꯔꯤꯃꯠꯇ ꯆꯥꯗ ꯊꯛꯇꯕꯒꯤ ꯑꯔꯝ ꯈꯧꯔꯥꯡꯕꯅꯁꯨ ꯃꯁꯥ ꯄꯨꯝꯕ ꯆꯣꯛꯊꯔꯦ ꯀꯔꯤꯒꯨꯝꯕ ꯑꯃꯇꯪ ꯃꯆꯤꯟꯗ ꯇꯥꯔꯕꯗꯤ ꯈꯟꯖꯩ ꯑꯗꯨꯕꯨ ꯃꯈꯣꯜ ꯊꯣꯛꯅ ꯂꯥꯎꯕ ꯀꯧꯕꯁꯨ ꯉꯝꯖꯗꯦ ꯃꯅꯥꯛꯇ ꯀꯅꯥꯒꯨꯝꯕ ꯑꯃꯇꯪ ꯂꯥꯛꯂꯕꯗꯤ ꯈꯟꯖꯩ ꯃꯩꯁꯨ ꯃꯝꯕꯅꯤꯅ ꯀꯥꯡꯅꯁꯨ ꯑꯣꯝꯂꯦ ꯃꯁꯥ ꯄꯨꯝꯕꯗꯨ ꯃꯃꯤꯠꯇꯒꯤ ꯃꯄꯤꯁꯨ ꯂꯦꯞꯄ ꯂꯩꯇꯅ ꯆꯦꯟꯊꯩ ꯍꯧꯖꯤꯛꯇꯤ ꯍꯧꯈꯤꯕ ꯃꯇꯝꯒꯤ ꯄꯨꯟꯁꯤꯕꯨ ꯅꯤꯡꯁꯤꯡꯂꯛꯇꯨꯅ ꯃꯇꯣꯝꯇ ꯋꯥꯈꯜꯗ ꯈꯟꯖꯩ ꯑꯣ ꯑꯩꯒꯤ ꯄꯨꯟꯁꯤꯁꯤ ꯃꯀꯣꯛꯇꯒꯤ ꯍꯟꯕ ꯌꯥꯔꯝꯂꯕꯗꯤ ꯀꯌꯥꯗ ꯅꯨꯡꯉꯥꯏꯔꯝꯒꯗꯕ ꯑꯩꯒꯤ ꯏꯆꯥ ꯏꯋꯥꯒ ꯅꯨꯡꯉꯥꯏꯅ ꯂꯩꯖꯔꯝꯒꯗꯕꯅꯤꯀꯣ ꯇꯥꯗ ꯄꯨꯔꯦꯜ ꯅꯍꯥꯛ ꯊꯦꯡꯅꯔꯝꯗ꯭ꯔꯕꯗꯤ ꯅꯍꯥꯛꯀꯤ ꯂꯥꯡꯗ ꯊꯨꯗꯨꯅ ꯀꯌꯥꯗ ꯄꯪꯂꯨꯔꯕ ꯑꯩꯁꯦ ꯏꯆꯥ ꯑꯄꯤꯛꯄꯗꯨꯅ ꯃꯃꯥ ꯑꯩꯒꯤ ꯈꯣꯝꯂꯥꯡ ꯈꯧꯔꯥꯡꯗꯨꯅ ꯃꯃꯥ ꯑꯩꯕꯨ ꯍꯜꯂꯛꯄ ꯉꯥꯏꯗꯨꯅ ꯀꯞꯂꯝꯒꯗꯕꯗꯣ ꯃꯆꯥ ꯑꯄꯤꯛꯄꯒꯤ ꯃꯤꯀꯞ ꯈꯣꯜ ꯑꯩꯅ ꯌꯨꯝꯗ ꯍꯟꯖꯤꯜꯂꯛꯇꯅ ꯑꯇꯣꯞꯄ ꯅꯨꯄꯥꯗ ꯆꯦꯟꯈ꯭ꯔꯦ ꯍꯥꯏꯕꯒꯤ ꯄꯥꯎ ꯏꯀꯥꯏꯕ ꯆꯣꯞꯄ ꯃꯤꯅ ꯅꯣꯛꯅꯕꯤꯕꯒꯤ ꯆꯩꯅꯥ ꯈꯥꯡꯉꯝꯒꯗꯕ ꯏꯄꯨꯔꯣꯏꯕ ꯃꯈꯣꯏꯒꯤ ꯄꯥꯞ ꯄꯨꯕꯅ ꯆꯥꯗ ꯊꯛꯇꯅ ꯍꯟꯅ ꯌꯦꯡꯕꯤꯅꯕ ꯀꯅꯥꯁꯨ ꯂꯩꯇꯅ ꯏꯇꯣꯝꯇ ꯀꯪꯁꯤ ꯁꯤꯒꯗꯧꯔꯕ ꯅꯤꯡꯉꯝꯂꯛꯇꯦꯗ ꯄꯨꯟꯁꯤ
माना हौजिकता असुमना खलकलगा हंदुना चलुवा याब नते अदुना सिव ngaiduna leire mapalda lehoriwa purelgi hanubagi thawai adusu mai hona saure khagem bana thinglamba thongdu lansinduna changlubu ngamdre mana hanjin hanjin honarabasu chaina kholmasing khangdana phangduna tokle aduna thawai adu purel pu mai hoduna saure yumgi manungda ma leina leina ma bu changhandana leithoi haiduna mamitte I kana purel bu amadi imungdu leiriwa mi singbu tumna halage chap yungna leple purel bu magi yeknavani khanna yumduda changsin wadadi thawai du changlak pungamle masi pumba khagem bana thawaina masi de thoknava silam lebani thawai du sauna amamba marak tuda saptramada chatpa horei amamba marak tuda thawai du khongthang makhol hauna thoktuna na he duna soro soro jingduna chatpagi maong tawrei manungdu leiriwa makhoi singdu makhol du tavda samtu chap chap yungi na he na yumgi manungdu leiwa pot pumnamak mathong maram khangdana thugai duna manghan ba horei pochai thugai wa horakpadagi na he wagi makhol du yamna sauraba nupa amana thamoi pena noktuna afangwa thugai ba oina tare thoivana baji hogolo tawrukle se amtu khamu angok sanana tada eko sibatare hogolo purelna na khoi anisu nan thokna wa amuk to khotna udana hanura wa ingonda thauda da wosaro lengbu phawbu ngamdre ne he thoivana hakchang lengbu ngamdrabasu wangang bu ngamli juti leiwa mai marang hairi mayam du sonbu ke dobuge angok sanasu hairei aduni tada makhol si kibna lore purel wa amata khumlakte adubu mabukta asumna khanjai ha karamno sidayai nadayai pamluba ai ngasi aroiba oiradara isadagi semkhiba thawai mana ai ki sira matamda ai ki iteng pangadra hairaga ai bu onsinduna hatnaba saptra tawraklava o thugairamba noklambadu chaplepki amambaduda pungchikchi ngehak leiraga yumdu mai khangan ngalai kuina amama marakta leiruraga maingal urakpaduda makhoi singdu harauna yengnajai thoivaga ngausanagadu hojikta urei pureldu mayang khangta tana saruda unsana koppa mawongda yang kangtrik kangna sangdong sana tadul leire thoivana baji khura ibani nan thokna bamda tawse baji se yang wana ure angok sanana hoi law nangi pulidu ayana chike sangsilo hoi khura tung insili thoivagi pulivadu nan thoknava angok sanana mayana chikpa laknari kaya yamna chikpa ngamgani thauri dabu pureldu sortat kadavgi mawongda mabuktu ayona napsinduna sor holi adum tawringai kaduda nupi ani ki thawai laktuna langsilai makhoi khangprek khangna longna tui nupi ani du atai kana sunate purelna hatkhiwa mara leijidrawa nupi ani duki pendrawa ningamdrawa thawai ani tuni nupi ki thawai ani du akiwa fibam kaiwa sakfamda taduna leiriwa purel gi manakta leptuna mitlaw thoktuna purel bu yengi purel thawai ani du uvda source chaun holi nupi ani du purel bu hatwa phanglani khanwada purel gi akoiwada makhong ani du phaglak thangduna noktuna haraw phongdokli purelna ai kari suleitaba thawai na khoina purel aibu namduna hatna bu khonari bu karigino ha chalune hai yadrabadi ai thabuk tawba howdoribani machinda leiwa sonba hurei maduda thawai singdu phatmangki aduga ngalamba maidu samu pungut mutki adumna maiduna mamkivada thawai nupi ani duna lan saba hurei makhoi ani bu hanubagi thawai duna puduna lakpani amam marak aduda thawai ani duna thoiva amadi angau sanagi makhong makhut paiba manba hurei nakongda su akiba minok noksilakpa hurei maduda thoiva amadi angau sanadu kanna lawi baje tada lauriva ani du thawai ani duna makhong makhut paiduna soro chingduna sane chingna thawai ani dusu kanna nokle nupi ani duna noklamba amadi thoivaga angau sanaga ani na lauramba adusu khanglep lepki hek lepkivaga mai amu ngalai mai duna ngalakpada purel gi laibak amadi makhongda tap mathaktagi karino matare haiduna yengkhaluvada thoiva amadi angau sana ani du mathakta yanduna lerami makhonga makoka ona thoktuna mamai mamit ikhengak mamitsu jongthoklei aduga machinsu makhyat fana sangna segaire masada setchariba mafisingdu pumtattatle
ꯃꯇꯧꯗꯨꯗ ꯄꯨꯔꯦꯜꯗꯨ ꯀꯤꯅ ꯍꯧꯅ ꯂꯥꯎꯏ꯫ ꯏꯄꯥꯒꯤ ꯊꯣꯏꯕ, ꯏꯌꯥꯝꯕꯒꯤ ꯑꯉꯧꯁꯅꯥ! ꯃꯥꯅ ꯂꯥꯎꯕ ꯂꯣꯏꯔꯛꯄꯗ ꯌꯥꯟꯗꯨꯅ ꯂꯩꯔꯤꯕ ꯑꯅꯤꯗꯨꯗꯒꯤ ꯃꯁꯥꯗ ꯅꯞꯇꯨꯅ ꯅꯨꯄꯤ ꯑꯅꯤꯗꯨꯒꯤ ꯊꯋꯥꯏꯗꯨ ꯌꯨꯡꯅ ꯀꯨꯝꯊꯔꯛꯏ꯫ ꯄꯨꯔꯦꯜꯁꯨ ꯂꯣꯡꯅ ꯇꯥꯗꯨꯅ ꯂꯩꯔꯝꯕꯗꯒꯤ ꯁꯤꯠ ꯁꯤꯠꯇꯨꯅ ꯃꯆꯤ ꯂꯦꯡꯕ ꯍꯧꯏ꯫ ꯑꯗꯨꯕꯨ ꯀꯌꯥꯝ ꯁꯥꯡꯅꯕꯨ ꯆꯠꯀꯅꯤ ꯍꯥꯏꯕꯒꯦ? ꯃꯥꯅ ꯆꯠꯂꯤꯕꯗꯨ ꯑꯗꯨꯝꯅ ꯃꯇꯧ ꯇꯝꯗꯨꯅ ꯅꯨꯄꯤ ꯑꯅꯤꯗꯨꯁꯨ ꯁꯤꯠ ꯁꯤꯠꯇꯨꯅ ꯄꯨꯔꯦꯜꯒꯤ ꯃꯇꯨꯡ ꯏꯜꯂꯛꯏ꯫ ꯃꯆꯤꯟꯗꯁꯨ ꯄꯨꯔꯦꯜꯕꯨ ꯇꯥꯅꯕ ꯑꯁꯨꯝꯅ ꯍꯥꯏꯔꯛꯏ, ꯑꯩꯈꯣꯏꯒꯤ ꯊꯋꯥꯏ ꯄꯤꯌꯨ, ꯑꯩꯈꯣꯏꯒꯤ ꯄꯨꯟꯁꯤ ꯄꯤꯌꯨ, ꯑꯩꯈꯣꯏꯒꯤ ꯊꯋꯥꯏ ꯄꯤꯌꯨ, ꯑꯩꯈꯣꯏꯒꯤ ꯄꯨꯟꯁꯤ ꯄꯤꯌꯨ꯫ ꯇꯝꯊꯤꯕ ꯈꯣꯟꯖꯦꯜꯗ ꯈꯥꯛꯅ ꯈꯥꯛꯅ ꯅꯣꯛꯂꯛꯏ꯫ ꯊꯋꯥꯏ ꯑꯅꯤꯗꯨꯅ ꯇꯨꯡꯗ ꯏꯟꯅꯔꯛꯂꯤꯕꯗꯨ ꯎꯕꯗ ꯄꯨꯔꯦꯜ ꯀꯤꯕꯅ ꯃꯁꯥꯗꯨ ꯊꯛ ꯊꯛ ꯅꯤꯛꯏ꯫ ꯁꯤꯔꯝꯗꯥꯏꯒꯤ ꯃꯇꯝ ꯌꯧꯁꯤꯜꯂꯛꯄ ꯃꯤꯀꯨꯞ ꯑꯁꯤꯗ ꯑꯃꯥꯡꯕ ꯂꯥꯏ ꯃꯌꯥꯝ ꯑꯃ ꯂꯣꯏꯅꯔꯝꯂꯒ ꯍꯔꯥꯎꯖꯔꯝꯕ ꯄꯨꯔꯦꯜ ꯉꯁꯤꯗꯤ ꯃꯁꯥꯅ ꯂꯣꯏꯅꯔꯝꯕ ꯑꯃꯥꯡꯕ ꯂꯥꯏꯁꯤꯡꯗꯨ ꯎꯕꯗ ꯀꯤꯕꯅ ꯃꯁꯥ ꯅꯤꯛꯂꯦ꯫ ꯃꯇꯝꯗꯨꯗ ꯍꯅꯨꯕꯒꯤ ꯊꯋꯥꯏꯗꯨꯅ ꯃꯥꯏꯕꯤ ꯁꯖꯤꯛꯇꯨ ꯃꯥꯅ ꯍꯤꯞꯂꯤꯕ ꯐꯃꯨꯡꯗꯨꯗ ꯂꯦꯞꯇꯨꯅ ꯃꯨꯟꯅ ꯌꯦꯡꯉꯤ, ꯑꯗꯨꯒ ꯃꯈꯣꯡ ꯄꯥꯏꯗꯨꯅ ꯐꯃꯨꯡꯗꯒꯤ ꯆꯤꯡꯗꯩ꯫ ꯑꯗꯨꯗꯒꯤ ꯑꯁꯨꯝ ꯑꯁꯨꯝ ꯆꯤꯡꯗꯨꯅ ꯄꯨꯔꯛꯏ꯫ ꯁ꯭ꯇꯦꯔ ꯀꯨꯝꯊꯔꯛꯄ ꯐꯥꯎꯕ ꯑꯗꯨꯃꯛ ꯆꯤꯡꯗꯨꯅ ꯄꯨꯔꯛꯄꯅ ꯁꯖꯤꯛꯇꯨ ꯏꯍꯤꯡ ꯅꯥꯍꯤꯡ ꯁꯥꯔꯦ꯫ ꯁꯤꯕꯃꯛꯇꯤ ꯁꯤꯗ꯭ꯔꯤ꯫ ꯏꯍꯤꯡ ꯅꯥꯍꯤꯡ ꯁꯥꯔꯕ ꯁꯖꯤꯛꯄꯨ ꯄꯨꯔꯦꯜꯒꯤ ꯃꯅꯥꯛꯇ ꯂꯪꯁꯤꯜꯂꯛꯏ꯫ ꯁꯖꯤꯛꯀꯤ ꯁꯛꯇꯝꯗꯨ ꯎꯕꯗ ꯍꯦꯜꯂꯤ ꯄꯨꯔꯦꯜ ꯊꯔꯛ ꯍꯨꯡꯒꯠꯄ꯫ ꯃꯈꯣꯏꯅ ꯃꯔꯥꯜ ꯂꯩꯖꯗꯕ ꯃꯤ ꯀꯌꯥ ꯍꯥꯠꯂꯨꯕꯒꯤ ꯃꯍꯩꯅ ꯁꯤꯔꯝꯗꯥꯏꯗ ꯋꯥꯅ ꯁꯤꯒꯗꯧꯔꯤꯕꯅꯤ꯫ ꯆꯦꯡ ꯄꯨꯔꯒ ꯆꯦꯡ ꯁꯤꯡꯏ, ꯏ ꯄꯨꯔꯒ ꯏ ꯁꯤꯡꯏ꯫ ꯃꯤꯒꯤ ꯊꯋꯥꯏ ꯁꯦꯠꯇꯨꯅ ꯍꯥꯠꯂꯨꯕꯒꯤ ꯉꯁꯤꯗꯤ ꯃꯈꯣꯏꯁꯨ ꯇꯝꯊꯤꯅ ꯁꯦꯠꯇꯨꯅ ꯁꯤꯒꯗꯧꯔꯤꯕꯅꯤ꯫ ꯍꯦꯛ ꯄꯣꯛꯆꯕ ꯃꯆꯥ ꯐꯥꯎꯕ ꯇꯝꯊꯤꯅ ꯃꯤꯅꯨꯡꯁꯤ ꯄꯣꯛꯇꯅ ꯍꯥꯠꯄ ꯉꯝꯕ ꯃꯄꯥꯅꯤ꯫ ꯄꯨꯔꯦꯜ ꯑꯅꯤꯗꯨꯅ ꯃꯤꯁꯤ ꯆꯥꯗꯅ ꯁꯤꯒꯗꯧꯔꯤ꯫ ꯄꯨꯔꯦꯜꯅ ꯑꯩꯒꯤ ꯍꯛꯆꯥꯡꯗꯒꯤ ꯊꯋꯥꯏ ꯁꯔꯨꯛꯀꯤ ꯃꯅꯨꯡꯗꯒꯤ ꯑꯃ ꯈꯥꯏꯗꯣꯛꯇꯨꯅ ꯁꯦꯝꯈꯤꯕ ꯅꯪꯅ ꯑꯩꯕꯨ ꯑꯣꯟꯁꯤꯟꯗꯨꯅ꯫ ꯂꯣꯏꯕ ꯅꯪꯗꯦ ꯍꯅꯨꯕꯒꯤ ꯊꯋꯥꯏꯗꯨꯅ ꯄꯨꯔꯦꯜꯕꯨ ꯃꯆꯤꯟꯗ ꯅꯦꯠꯁꯤꯜꯂꯤ, ꯑꯗꯨꯒ ꯁꯨꯔꯨ ꯁꯨꯔꯨ ꯅꯣꯏꯊꯠꯂꯤ꯫ ꯊꯋꯥꯏꯁꯤꯅ ꯍꯦꯛ ꯊꯥꯗꯣꯔꯛꯄꯒ ꯅꯨꯄꯤꯒꯤ ꯊꯋꯥꯏ ꯑꯅꯤꯗꯨꯅ ꯃꯈꯣꯏ ꯑꯅꯤꯗ ꯇꯧꯈꯤꯕꯒꯨꯝ ꯐꯤꯅ ꯄꯨꯔꯦꯜꯒꯤ ꯃꯉꯛꯁꯝꯗ ꯌꯦꯠꯁꯤꯟꯗꯨꯅ ꯃꯈꯣꯏ ꯑꯅꯤ ꯆꯪꯗꯨꯅ ꯀꯥꯗꯨ ꯁꯤꯟꯕ ꯊꯨꯡꯅ ꯁꯣꯔꯣ ꯁꯣꯔꯣ ꯆꯤꯡꯏ, ꯑꯗꯨꯒ ꯀꯥꯆꯤꯟ ꯑꯃꯗ ꯂꯪꯁꯤꯟꯗꯨꯅ ꯊꯝꯃꯤ꯫ ꯃꯇꯝ ꯑꯗꯨꯗ ꯄꯨꯔꯦꯜ ꯃꯆꯤꯟꯗ ꯏꯁꯤꯡ ꯀꯧꯔꯛꯏ, ꯏꯁꯤꯡ, ꯏꯁꯤꯡ, ꯏꯁꯤꯡ ꯀꯔꯤꯝꯇ ꯊꯛꯄ ꯐꯪꯂꯕꯗꯤ꯫ ꯃꯇꯝ ꯑꯗꯨꯗ ꯍꯅꯨꯕ ꯊꯋꯥꯏ ꯑꯗꯨꯅ ꯆꯪꯁꯤꯜꯂꯛꯇꯨꯅ ꯏꯁꯤꯡꯒꯤ ꯃꯍꯨꯠꯇ ꯃꯆꯥꯅꯨꯄꯥ ꯊꯣꯏꯕꯒꯤ ꯄꯥꯝꯕꯣꯝꯗꯨ ꯃꯆꯤꯟꯗ ꯒꯤꯠ ꯅꯝꯁꯤꯜꯂꯛꯏ꯫ ꯄꯨꯔꯦꯜ ꯃꯈꯅꯥꯎꯗꯨ ꯐꯨꯜꯂꯤ꯫ ꯃꯤꯀꯨꯞ ꯑꯁꯤꯗ ꯃꯍꯥꯛ ꯃꯆꯥꯅꯨꯄꯥ ꯍꯦꯟꯕꯅ ꯁꯤꯔꯝꯗꯥꯏꯒꯤ ꯃꯤꯀꯨꯞꯇ ꯏꯁꯤꯡ ꯄꯤꯊꯛꯄꯤꯌꯨ ꯍꯥꯏꯅ ꯃꯄꯥ ꯃꯉꯣꯟꯗ ꯍꯥꯏꯖꯈꯤꯕ ꯑꯃꯗꯤ ꯃꯥꯅ ꯃꯤꯅꯨꯡꯁꯤ ꯂꯩꯇꯕ ꯊꯕꯛ ꯉꯥꯛꯇ ꯇꯧꯈꯤ꯫ ꯑꯗꯨꯒ ꯂꯣꯏꯅꯅ ꯃꯆꯥꯅ ꯃꯉꯣꯟꯗ ꯁꯥꯞ ꯇꯧꯔꯝꯕꯗꯨ ꯅꯤꯡꯁꯤꯡꯂꯛꯏ꯫ ꯃꯥꯅ ꯑꯗꯨꯝ ꯅꯤꯡꯁꯤꯡꯕ ꯂꯣꯏꯔꯛꯄꯗ ꯊꯋꯥꯏ ꯑꯍꯨꯝꯗꯨꯅ ꯌꯨꯝꯗꯨ ꯃꯩ ꯊꯥꯕ ꯍꯧꯔꯤꯕꯗꯨ ꯎꯔꯛꯏ꯫ ꯌꯨꯝꯒꯤ ꯃꯅꯨꯡꯗ ꯂꯩꯕ ꯃꯩꯅ ꯆꯥꯛꯄ ꯌꯥꯕ ꯈꯨꯗꯤꯡ ꯃꯩ ꯊꯥꯕ ꯍꯧꯔꯛꯂꯕꯗ ꯃꯊꯣꯜ ꯋꯥꯡꯅ ꯆꯦꯛꯀꯤ ꯁꯥꯠ ꯍꯩꯕ ꯄ꯭ꯂꯁꯇꯔ ꯇꯧꯕ ꯌꯨꯝ ꯑꯣꯏꯔꯕꯁꯨ ꯆꯥꯛꯇꯕ ꯂꯩꯇꯦ, ꯑꯗꯨꯃꯛ ꯆꯥꯛꯄ ꯍꯧꯒꯠꯂꯛꯏ꯫ ꯑꯔꯣꯏꯕ ꯑꯣꯏꯅ ꯊꯋꯥꯏ ꯑꯍꯨꯝꯗꯨ ꯄꯨꯔꯦꯜꯒꯤ ꯅꯥꯛꯇ ꯆꯪꯁꯤꯜꯂꯛꯇꯨꯅ ꯄꯨꯔꯦꯜꯒꯤ ꯃꯁꯥꯗ ꯃꯩ ꯆꯨꯁꯤꯜꯂꯛꯏ꯫ ꯃꯩꯅ ꯆꯥꯛꯂꯕꯗ ꯄꯨꯔꯦꯜꯗꯨ ꯐꯤꯗ꯭ꯔꯤꯡ ꯐꯤꯗ꯭ꯔꯤꯡ ꯆꯣꯡꯕ ꯍꯧꯔꯛꯏ꯫ ꯁꯖꯤꯛ ꯑꯃꯗꯤ ꯄꯨꯔꯦꯜꯒꯤ ꯇꯧꯖꯔꯨꯕ ꯄꯥꯞꯀꯤ ꯃꯍꯩꯅ ꯍꯤꯡꯅ ꯍꯤꯡꯅ ꯃꯩ ꯆꯥꯛꯂꯝꯃꯤ꯫ ꯊꯋꯥꯏ ꯑꯍꯨꯝꯗꯨꯁꯨ ꯃꯩꯅꯨꯡꯗꯒꯤ ꯄꯥꯏꯊꯣꯔꯛꯀꯦ ꯇꯧꯕꯗ ꯃꯩꯔꯛꯇꯒꯤ ꯃꯩꯒꯤ ꯈꯨꯠ ꯑꯍꯨꯝ ꯇꯤꯡꯊꯣꯔꯛꯇꯨꯅ ꯃꯩꯅꯨꯡꯗ ꯅꯝꯁꯤꯜꯂꯒ ꯐꯠꯇꯕ ꯃꯈꯣꯏ ꯑꯍꯨꯝꯒ ꯄꯨꯟꯅ ꯃꯩ ꯆꯥꯛꯈꯤꯔꯝꯃꯤ꯫ ꯊꯋꯥꯏ ꯅꯨꯄꯤ ꯑꯅꯤꯗꯨ ꯃꯈꯣꯏꯕꯨ ꯍꯥꯠꯄ ꯃꯤ ꯍꯥꯠꯇꯨꯅ ꯂꯃꯟ ꯈꯨꯝꯂꯝꯂꯒ ꯂꯩꯔꯝꯂꯦꯟꯗ ꯇꯤꯟꯈꯤꯕꯅꯤ, ꯑꯗꯨꯒ ꯍꯅꯨꯕꯒꯤ ꯊꯋꯥꯏ ꯑꯗꯨꯁꯨ ꯄꯨꯔꯦꯜꯒꯤ ꯊꯋꯥꯏ ꯄꯨꯟꯕꯅ ꯄꯨꯔꯦꯜꯅ ꯃꯩꯅ ꯆꯥꯛꯇꯨꯅ ꯁꯤꯔꯕꯗ ꯃꯍꯥꯛꯁꯨ ꯃꯩꯅ ꯆꯥꯛꯄ ꯌꯥꯎꯈꯤꯕꯅꯤ꯫ ꯌꯨꯝꯗꯨ ꯃꯩꯅ ꯆꯥꯛꯈꯠꯂꯛꯄꯗ ꯂꯩꯀꯥꯏꯒꯤ ꯃꯤꯅ ꯀꯟꯅꯕ ꯍꯣꯠꯅꯈꯤ, ꯑꯗꯨꯕꯨ ꯀꯟꯕꯗꯤ ꯉꯝꯈꯤꯗ꯭ꯔꯦ꯫ ꯑꯗꯨꯃꯛ ꯃꯩꯅ ꯇꯨꯝꯅ ꯆꯥꯛꯈꯤ꯫ ꯑꯍꯤꯡꯗꯨꯅ ꯄꯨꯔꯦꯜꯒꯤ ꯋꯥꯔꯤ ꯂꯣꯏꯁꯤꯟꯈꯤ꯫